ꯆꯦꯅꯦꯜ ꯑꯁꯤꯕꯨ ꯅꯨꯡꯁꯤꯕꯤꯗꯨꯅ ꯔꯥꯁꯤꯐꯜ ꯇꯥꯕꯤꯔꯤꯕꯁꯤꯡꯕꯨ ꯑꯍꯥꯟꯕꯃꯛꯇꯗ ꯏꯀꯣꯛꯅꯅ ꯈꯨꯔꯨꯝꯖꯔꯤ. ꯉꯁꯤꯗꯤ ꯃꯌꯥꯝꯗ ꯆꯌꯣꯜꯒꯤ ꯑꯣꯏꯕ ꯔꯥꯁꯤꯐꯜ ꯄꯥꯊꯣꯛꯆꯔꯛꯀꯦ. ꯑꯣꯛꯇꯣꯕꯔꯒꯤ ꯇꯥꯡ 10ꯗꯒꯤꯅ ꯑꯣꯛꯇꯣꯕꯔꯒꯤ ꯇꯥꯡ 16 ꯐꯥꯎꯕꯒꯤ ꯑꯣꯏꯕ ꯍꯞꯇꯥꯒꯤ ꯑꯣꯏꯕ ꯔꯥꯁꯤꯐꯜ ꯑꯗꯨꯅꯤ. ꯆꯦꯅꯦꯜ ꯑꯁꯤꯅ ꯃꯌꯥꯝꯒꯤꯗꯃꯛ ꯈꯜꯂꯒ ꯐꯦꯁꯕꯨꯛ ꯄꯦꯖ ꯑꯃ ꯍꯥꯡꯗꯣꯛꯆꯔꯦ. ꯀꯅꯥꯒꯨꯝꯕꯅ ꯐꯦꯁꯕꯨꯛꯇꯒꯤ ꯔꯥꯁꯤꯐꯜ ꯇꯥꯕꯤꯅꯤꯡꯂꯁꯨ ꯀꯃꯦꯟꯗ ꯂꯤꯡꯛ ꯍꯥꯞꯆꯔꯝꯒꯦ. ꯅꯨꯡꯁꯤꯕꯤꯗꯨꯅ ꯂꯥꯏꯛ ꯑꯃꯗꯤ ꯐꯣꯂꯣ ꯇꯧꯕꯤꯕ ꯀꯥꯎꯕꯤꯒꯅꯨ. ꯑꯍꯥꯟꯕꯒꯤ ꯔꯥꯁꯤ ꯑꯁꯤꯗꯤ ꯃꯦꯁ ꯔꯥꯁꯤ. ꯆꯌꯣꯜ ꯑꯁꯤ ꯄꯨꯟꯁꯤꯒꯤ ꯀꯩꯔꯥꯛ ꯀꯥꯒꯗꯧꯔꯤ. ꯃꯤꯡꯆꯠ ꯑꯃꯗꯤ ꯁꯦꯜ ꯊꯨꯝ ꯐꯪꯕ ꯉꯝꯒꯅꯤ. ꯌꯨꯝꯕꯥꯟꯃꯤꯟꯅꯔꯤꯕ ꯅꯨꯄꯥ ꯅꯨꯄꯤ ꯑꯅꯤꯁꯨ ꯃꯣꯠ ꯇꯤꯟꯅꯅ ꯆꯠꯃꯤꯟꯅꯒꯅꯤ. ꯃꯍꯩꯔꯣꯏ ꯑꯃꯗꯤ ꯊꯕꯛ ꯐꯪꯗ꯭ꯔꯤꯕꯁꯤꯡ ꯀꯝꯄꯤꯇꯤꯇꯤꯚ ꯑꯦꯛꯖꯥꯝꯅꯆꯤꯡꯕ ꯌꯥꯎꯕꯤꯌꯨ. ꯃꯥꯏ ꯄꯥꯛꯄꯒꯤ ꯐꯜ ꯋꯥꯡꯅ ꯄꯤ. ꯁꯥꯟꯅꯔꯣꯏꯁꯤꯡꯁꯨ ꯁꯥꯟꯅꯕꯨꯡꯗ ꯃꯁꯥꯒꯤ ꯃꯇꯤꯡ ꯑꯃꯗꯤ ꯍꯩꯁꯤꯡꯕ ꯎꯠꯊꯣꯛꯄ ꯉꯝꯒꯅꯤ. ꯂꯧꯎ ꯁꯤꯡꯎ ꯑꯃꯗꯤ ꯏꯪꯈꯣꯜ ꯀꯣꯏꯕꯒꯤ ꯁꯤꯟꯐꯝꯗ ꯂꯩꯕꯁꯤꯡꯁꯨ ꯃꯥꯏ ꯄꯥꯛꯀꯅꯤ. ꯃꯊꯪꯒꯤ ꯑꯅꯤꯁꯨꯕ ꯔꯥꯁꯤ ꯑꯁꯤꯅ ꯕ꯭ꯔꯤꯖ ꯔꯥꯁꯤ. ꯆꯌꯣꯜ ꯑꯁꯤ ꯑꯗꯣꯝ ꯍꯣꯠꯅꯕ ꯀꯟꯕ ꯍꯥꯏꯕꯁꯤꯗ ꯑꯍꯥꯟꯕ ꯃꯤꯠꯌꯦꯡ ꯊꯝꯕꯤꯌꯨ. ꯃꯁꯤꯗ ꯑꯃꯨꯛꯀ ꯍꯦꯟꯅ ꯀꯥꯟꯅꯒꯗꯧꯔꯤꯕ ꯑꯁꯤ ꯃꯍꯩꯔꯣꯏꯁꯤꯡꯅꯤ. ꯃꯊꯪꯗ ꯑꯏꯕꯁꯤꯡꯅꯤ. ꯀꯔꯕꯥꯔ ꯇꯧꯕꯁꯤꯡꯁꯨ ꯁꯦꯟꯗꯣꯡ ꯃꯔꯥꯡ ꯀꯥꯏꯅ ꯐꯪꯕ ꯉꯝꯒꯅꯤ. ꯂꯣꯏꯅꯅ ꯆꯥꯡ ナꯏꯕ ꯁꯦꯟꯊꯣꯛ ꯂꯝꯕꯤ ꯑꯃꯒꯤ ꯃꯃꯤ ꯑꯃꯁꯨ ꯆꯌꯣꯜꯁꯤꯗꯒꯤ ꯎꯕ ꯐꯪꯂꯒꯅꯤ. ꯑꯗꯨꯕꯨ ꯂꯪꯐꯩ ꯆꯠꯇꯨꯅ ꯁꯦꯜ ꯇꯥꯟꯕꯒꯤ ꯋꯥꯈꯜꯗꯤ ꯄꯣꯛꯄꯤꯒꯅꯨ. ꯁꯦꯟꯗꯣꯡ ꯐꯪꯕꯗꯤ ꯂꯥꯏꯔꯗꯅ ꯁꯦꯂꯦꯞ ꯃꯥꯡꯕꯒꯤ ꯋꯥ ꯂꯩ. ꯃꯊꯪꯒꯤ ꯔꯥꯁꯤ ꯑꯁꯤꯅ ꯃꯤꯊꯨꯟ ꯔꯥꯁꯤ. ꯆꯌꯣꯜ ꯑꯁꯤ ꯑꯗꯣꯝ ꯄꯨꯛꯅꯤꯡ ꯋꯥꯈꯜ ꯁꯥꯟꯇꯤ ꯐꯪꯒꯅꯤ. ꯁꯦꯜ ꯊꯨꯝ ꯋꯥꯠꯇ ꯄꯥꯗꯕ ꯃꯇꯥꯡꯁꯨ ꯑꯣꯏꯔꯤ. ꯑꯅꯧꯕ ꯃꯔꯨꯞ ꯃꯄꯥꯡꯁꯤꯡ ꯊꯦꯡꯅꯕꯒ ꯂꯣꯏꯅꯅ ꯃꯈꯣꯏꯒꯤ ꯃꯇꯦꯡꯁꯨ ꯐꯪꯒꯅꯤ. ꯏꯁꯥꯅ ꯍꯣꯠꯅꯔꯨꯕ ꯍꯤꯔꯝ ꯑꯌꯥꯝꯕ ꯃꯥꯏ ꯄꯥꯛꯎ ꯍꯥꯏꯕꯁꯨ ꯂꯩ. ꯑꯅꯧꯕ ꯄꯨꯟꯁꯤ ꯃꯍꯤꯡ ꯑꯃꯗ ꯂꯦꯟꯒꯅꯤ. ꯅꯨꯡꯉꯥꯏ ꯌꯥꯏꯐꯕ ꯄꯤꯔꯤ. ꯑꯗꯨꯕꯨ ꯊꯕꯛ ꯇꯧꯕꯗ ꯍꯩ ꯁꯤꯡꯕꯤꯌꯨ. ꯄꯥꯡꯊꯣꯛ ꯆꯥꯝꯊꯣꯛꯄꯒꯤ ꯃꯑꯣꯡꯗ ꯊꯕꯛ ꯇꯧꯕꯤꯒꯅꯨ. ꯃꯤ ꯇꯤꯟꯅꯕ ꯍꯩꯕꯤꯌꯨ. ꯃꯊꯪꯒꯤ ꯔꯥꯁꯤ ꯑꯁꯤꯅ ꯀꯔꯀꯠ ꯔꯥꯁꯤ. ꯆꯌꯣꯜ ꯑꯁꯤ ꯁꯔꯀꯥꯔꯒꯤ ꯊꯕꯛ ꯊꯤꯔꯤꯕꯁꯤꯡꯒꯤ ꯈꯨꯗꯣꯡꯆꯥꯕ ꯄꯤꯕ ꯃꯇꯝꯅꯤ. ꯂꯩꯉꯥꯛꯀ ꯃꯔꯤ ꯂꯩꯅꯕ ꯑꯆꯧ ꯑꯁꯥꯡꯁꯤꯡꯒ ꯑꯐꯕ ꯃꯔꯤ ꯂꯩꯅꯒꯅꯤ. ꯃꯈꯣꯏꯗꯒꯤ ꯀꯥꯟꯅꯕ ꯃꯇꯦꯡ ꯐꯪꯉꯨ ꯍꯥꯏꯕ ꯂꯩ. ꯂꯩꯉꯥꯛꯀ ꯃꯔꯤ ꯂꯩꯅꯕ ꯊꯕꯛ ꯇꯧꯕꯗ ꯃꯥꯏ ꯄꯥꯛꯀꯅꯤ. ꯏꯁꯥꯒꯤ ꯁꯤꯟꯐꯝꯒꯤ ꯊꯥꯛ ꯍꯦꯟꯅ ꯋꯥꯡꯈꯠꯄ ꯉꯝꯒꯅꯤ. ꯗꯥꯎ ꯌꯦꯡꯕꯤꯒꯤ ꯊꯕꯛꯇ ꯃꯥꯏ ꯄꯥꯛꯀꯅꯤ. ꯁꯦꯟꯊꯣꯛ ꯂꯝꯕꯤ ꯍꯦꯟꯒꯠꯀꯅꯤ. ꯑꯗꯨꯕꯨ ꯍꯛꯆꯥꯡꯒꯤ ꯑꯣꯏꯅꯗꯤ ꯈꯔ ꯍꯦꯟꯅ ꯆꯦꯛꯁꯤꯟꯕꯤꯌꯨ. ꯃꯊꯪꯒꯤ ꯔꯥꯁꯤ ꯑꯁꯤꯅ ꯁꯤꯡꯍ ꯔꯥꯁꯤ. ꯆꯌꯣꯜ ꯑꯁꯤ ꯁꯔꯀꯥꯔꯒꯤ ꯊꯕꯛ ꯇꯧꯕꯁꯨ ꯂꯅꯥꯏꯒꯤ ꯊꯕꯛ ꯇꯧꯕꯁꯨ ꯏꯀꯥꯟꯗ ꯀꯥꯟꯅꯒꯅꯤ. ꯃꯔꯝ ꯑꯁꯤꯅ ꯊꯕꯛ ꯇꯧꯕꯗ ꯃꯑꯣꯡ ꯃꯔꯤꯜ ꯇꯥꯅ ꯇꯧꯕꯤꯌꯨ. ꯀꯥꯟꯅꯕ ꯐꯜ ꯆꯥꯎꯅ ꯐꯪꯕ ꯉꯝꯒꯅꯤ. ꯂꯂꯣꯟ ꯏꯇꯤꯛꯀꯤ ꯁꯤꯟꯐꯝꯗ ꯂꯩꯕꯁꯤꯡꯁꯨ ꯁꯦꯟꯗꯣꯡ ꯍꯦꯟꯅ ꯇꯥꯟꯕ ꯉꯝꯒꯅꯤ. ꯂꯧꯎ ꯁꯤꯡꯎ ꯑꯃꯗꯤ ꯑꯇꯩ ꯑꯇꯩ ꯐꯥꯝ ꯇꯧꯕꯁꯤꯡꯁꯨ ꯑꯗꯨꯝ ꯆꯥꯎꯈꯠꯀꯅꯤ. ꯑꯗꯨꯕꯨ ꯃꯤꯅ ꯂꯥꯏꯅ ꯈꯔ ꯌꯦꯡꯁꯤꯟꯕ ꯆꯌꯣꯜ ꯑꯃꯗꯤ ꯑꯣꯏꯔꯤ. ꯃꯁꯤ ꯈꯪꯅ ꯆꯠꯄꯤꯌꯨ. ꯃꯊꯪꯒꯤ ꯔꯥꯁꯤ ꯑꯁꯤꯅ ꯀꯩꯅꯥ ꯔꯥꯁꯤ. ꯆꯌꯣꯜ ꯑꯁꯤ ꯂꯟ ꯊꯨꯝ ꯐꯪꯉꯨ ꯍꯥꯏꯕ ꯆꯌꯣꯜꯅꯤ. ꯂꯝ ꯇꯨ ꯆꯠꯄ ꯐꯪꯒꯅꯤ. ꯅꯨꯡꯉꯥꯏꯕ ꯋꯥꯈꯜ ꯈꯟꯒꯅꯤ. ꯑꯅꯧꯕ ꯐꯤꯖꯣꯜ ꯁꯦꯠꯅꯤꯡ ꯆꯥꯅꯤꯡꯕ ꯄꯣꯛꯀꯅꯤ. ꯃꯔꯤ ꯃꯇꯥ ꯑꯃꯗꯤ ꯂꯩꯉꯥꯛꯀꯤ ꯃꯔꯤ ꯂꯩꯅꯕꯁꯤꯡꯁꯨ ꯃꯇꯦꯡꯁꯨ ꯐꯪꯒꯅꯤ. ꯌꯨꯝꯒꯤ ꯅꯨꯄꯤ ꯑꯉꯥꯡꯁꯤꯡꯒ ꯑꯐꯕ ꯅꯨꯡꯉꯥꯏꯕ ꯃꯔꯤ ꯂꯩꯅꯒꯅꯤ. ꯂꯨꯍꯣꯡ ꯈꯣꯡꯗꯣꯡꯕꯒꯤ ꯐꯜ ꯂꯩ. ꯏꯁꯥꯅ ꯇꯧꯔꯤꯕ ꯀꯔꯕꯥꯔ ꯍꯦꯟꯅ ꯆꯥꯎꯈꯠꯀꯅꯤ. ꯃꯍꯩꯔꯣꯏꯁꯤꯡꯁꯨ ꯏꯁꯥꯒꯤ ꯃꯍꯩꯗ ꯍꯦꯟꯅ ꯄꯨꯛꯅꯤꯡ ꯆꯪꯅ ꯍꯣꯠꯅꯒꯅꯤ. ꯃꯊꯪꯒꯤ ꯔꯥꯁꯤ ꯑꯁꯤꯗꯤ ꯇꯨꯂꯥ ꯔꯥꯁꯤ. ꯆꯌꯣꯜ ꯑꯁꯤꯗꯤ ꯍꯤꯔꯝ ꯈꯨꯗꯤꯡꯃꯛꯇ ꯏꯁꯥꯒꯤ ꯈꯣꯡꯊꯥꯡ ꯍꯩꯁꯤꯡꯅ ꯊꯥꯡꯕꯤꯌꯨ ꯍꯥꯏꯕꯁꯤ ꯑꯍꯥꯟꯕꯃꯛꯇꯗ ꯊꯝꯖꯔꯤ. ꯏꯁꯥꯒꯤ ꯒ꯭ꯔꯍꯒꯤ ꯈꯣꯡꯆꯠꯀꯤ ꯑꯇꯤꯌꯥꯗ ꯂꯩꯆꯤꯜ ꯅꯣꯡꯐꯥꯏ ꯊꯥꯡꯕꯅ ꯑꯌꯨꯛꯀꯨꯝ ꯏꯃꯝ ꯃꯝꯕ ꯃꯇꯥꯡ ꯑꯣꯏꯔꯤ. ꯆꯦꯛꯄꯨ ꯆꯦꯛꯁꯤꯜꯂꯤꯕꯗꯤ ꯃꯔꯝ ꯈꯨꯗꯤꯡ ꯀꯥꯟꯅꯒꯅꯤ. ꯐꯥꯗꯣꯛꯂꯕꯗꯤ ꯗꯁꯥ ꯇꯥꯒꯗꯕ ꯃꯇꯥꯡꯅꯤ. ꯃꯁꯤ ꯈꯪꯅ ꯆꯠꯄꯤꯌꯨ. ꯃꯁꯤꯕꯨ ꯈꯪꯅ ꯆꯠꯂꯕꯗꯤ ꯑꯗꯣꯝ ꯃꯥꯏ ꯄꯥꯛꯀꯅꯤ. ꯁꯦꯟꯊꯣꯛ ꯂꯝꯕꯤ ꯀꯥ ꯍꯦꯟꯅ ꯁꯣꯠꯊꯕ ꯍꯥꯏꯕꯗꯨ ꯑꯣꯏꯗꯕꯅ ꯃꯁꯤꯅ ꯑꯗꯣꯝꯒꯤ ꯎꯄꯥꯏ ꯑꯣꯏꯒꯅꯤ. ꯃꯊꯪꯒꯤ ꯔꯥꯁꯤ ꯑꯁꯤꯅ ꯕ꯭ꯔꯤꯁꯛ ꯔꯥꯁꯤ. ꯆꯌꯣꯜ ꯑꯁꯤ ꯔꯥꯁꯤ ꯑꯁꯤꯅ ꯄꯤꯕ ꯐꯜꯒꯤ ꯃꯇꯨꯡꯏꯟꯅ ꯑꯐꯕ ꯁꯔꯨꯛꯅ ꯍꯦꯟꯅ ꯌꯥꯝꯃꯤ. ꯂꯧꯃꯤ ꯁꯤꯟꯃꯤ ꯑꯣꯏꯔꯣ, ꯊꯕꯛ ꯇꯧꯕ ꯀꯔꯕꯥꯔ ꯇꯧꯕꯕꯨ ꯑꯣꯏꯔꯣ, ꯏꯁꯥꯅ ꯇꯧꯔꯤꯕ ꯊꯕꯛ ꯑꯗꯨꯒꯤ ꯍꯣꯠꯅꯖꯃꯜ ꯃꯥꯡꯂꯣꯏ. ꯑꯆꯧ ꯑꯁꯥꯡꯁꯤꯡꯒꯤ ꯉꯥꯛꯂꯧ ꯂꯩꯕꯗ ꯅꯠꯇꯅ ꯀꯥꯟꯅꯕꯁꯨ ꯐꯪꯒꯅꯤ. ꯑꯗꯨꯕꯨ ꯂꯪꯐꯩ ꯇꯨꯐꯩꯗꯤ ꯆꯠꯄꯤꯒꯅꯨ. ꯃꯤꯒ ꯃꯨꯛꯅꯗꯨꯅ ꯌꯦꯛꯅꯕ ꯁꯦꯝꯅꯕ ꯍꯣꯠꯅꯕꯤꯒꯅꯨ. ꯂꯣꯏꯅꯅ ꯏꯁꯥꯒꯤ ꯋꯥꯉꯥꯡ ꯁꯉꯥꯡꯗꯁꯨ ꯈꯔ ꯆꯦꯛꯁꯤꯟꯕꯤꯌꯨ. ꯃꯊꯪꯒꯤ ꯔꯥꯁꯤ ꯑꯁꯤꯅ ꯙꯅꯨ ꯔꯥꯁꯤ. ꯆꯌꯣꯜ ꯑꯁꯤ ꯑꯗꯣꯝꯒꯤ ꯑꯣꯏꯅꯗꯤ ꯆꯥꯎꯈꯠ ꯈꯣꯡꯊꯥꯡꯗ ꯈꯨꯔꯧ ꯈꯔ ꯊꯥꯡꯒꯗꯕ ꯃꯇꯥꯡ ꯑꯃ ꯑꯣꯏꯔꯤ. ꯊꯕꯛ ꯇꯧꯕꯗ ꯇꯨꯡ ꯃꯥꯡ ꯌꯦꯡꯅ ꯇꯧꯕꯤꯌꯨ.
मीगी वादा का हेन हेक्ता थाजबा थंबिगनु मी तिनबदा मुन्ना येंगलगा तिनबियु करिसु नत्तबा मतांगदा मिमांग फमु हाइबा लई लोइनना तंजा चाहौद्रबदी सेल थुम मांगु हाइबसु लई अदुबो असौ असांग तिनबगी कानाबा फंगनी सेल थुम वालोय इसागी सिनफमगी थाक वांखटकनी मथंगी राशि असिना मकर चयोल असि थोइदोकना करबार तौबसिंगना हेना साखटकनी थोइदोकना अरंग अराक अमदी लक्की स्टोन सिंगबगी करबार तौबसिंगना अमुक्का हेना कानागनी महिरोइसिंगसु मसागी महिदा हेना साखटपा ngamgani मियामना दोंबु हेना मसक खंगबिगनी अफबा थौदोक थोकनी अदुबु मिफत्ता सिंगना दोंबु मिकुप खुदिंग सेनबा मतांग मतम अमसु ओइरी लेबा पोकपा निमित्ता लई मसु अहुम निमित्ता कटपियु मथंगी राशि असिना कुंभ राशि चयोल असि ममा मपा अमदी मसा अनिगी मरक्ता मरई चक्री थांगनगदौरी थबक तौबदा इसादा इतन तंथबा पोकनी नुसिनरिबा पाखंग लेसाबिसिंगसु पाव फाउनबा वाटपगी नुंगाइनदबा थोकनी इसादा सुनिंग सानिंगबगी वाखल लैरोई इथंता नाइतोम ताबगी वाखल पोकनी अदुबु खरदंग खांगलगा हिरम खुदिमक होनबदा इसागी अनिंगबा अपांबा फंगबा ngamgani इसाना तौरिबा सिनफमदुदा हेना माइ पाकपसु ngamgani मथंगी अरोइबा राशि असिना मीन राशि चयोल असि येंगनबा ngamgadaba चयोलनी हाना लेरंबा प्रॉब्लम कयागी वारुइसिन पोरकपा ngamgani इसागी सिनफमदा हेना माइ पाकनी सेंथोक लंबी हेंगटकनी थौना लेना थबक तौबा ngamgani पोटसे योनबसिंगसु पोटसित फदुना योनबदा हेना नुंगाइबा हाइबदु ओइगनी लनथुम फंगबदा नत्तना अनौबा फिजोल कयासु फंगो हाइबा चयोलनी पुकनिंग वाखल मोंदा नुंगाइना लैगनी चैनल असिबु सब्सक्राइब तौबिरंबा अमदी वीडियो असिबु लाइक तौबिरंबा कौबिगनु।